ꯑꯍꯥꯟꯕꯃꯛꯇꯗ ꯕ꯭ꯂꯣꯛ ꯑꯁꯤꯕꯨ ꯌꯦꯡꯕꯤꯔꯤꯕ ꯃꯤꯄꯨꯝ ꯈꯨꯗꯤꯡꯃꯛꯄꯨ ꯑꯃꯨꯛꯀꯁꯨ ꯍꯟꯅ ꯑꯩꯈꯣꯏꯅ ꯇꯔꯥꯝ ꯅꯣꯛꯆꯔꯤ꯫ ꯑꯩꯒꯤ ꯉꯁꯤꯒꯤ ꯕ꯭ꯂꯣꯛ ꯑꯁꯤꯗꯤ ꯃꯌꯥꯝꯅ ꯑꯗꯨꯝ ꯑꯩꯒꯤ ꯊꯝꯅꯦꯜꯗꯒꯤ ꯈꯪꯕꯤꯔꯝꯒꯅꯤ, ꯚꯥꯏꯔꯁꯅ ꯑꯦꯇꯦꯛ ꯇꯧꯔꯛꯄꯒꯤ ꯃꯇꯥꯡꯗ ꯁꯦꯝꯖꯕꯅꯤ꯫ ꯑꯁꯤꯁꯦ ꯃꯃꯥꯡꯗ ꯑꯩꯅ ꯗꯤꯁꯑꯦꯗꯚꯥꯟꯇꯦꯖ ꯑꯣꯐ ꯃꯔꯆꯦꯟꯠ ꯅꯦꯚꯤꯒꯤ ꯃꯇꯥꯡꯗ ꯚꯤꯗꯤꯑꯣ ꯁꯦꯝꯕ ꯃꯇꯝꯗ ꯚꯥꯏꯔꯁꯀꯤ ꯃꯇꯥꯡꯗ ꯑꯩꯉꯣꯟꯗ ꯀꯣꯏꯁꯟ ꯃꯌꯥꯝ ꯑꯃ ꯍꯪꯕꯤꯔꯛꯑꯦ꯫ ꯍꯧꯖꯤꯛꯀꯤ ꯃꯇꯝꯗ ꯚꯥꯏꯔꯁ ꯂꯩꯔꯤꯕ꯭ꯔꯥ, ꯑꯗꯨꯒ ꯑꯩ ꯚꯥꯏꯔꯁ ꯐꯪꯅꯔꯕ꯭ꯔꯥ ꯍꯥꯏꯅ ꯃꯌꯥꯝ ꯍꯪꯕꯁꯤꯡꯗꯣ ꯉꯁꯤ ꯐꯥꯎꯕꯗꯤ ꯑꯩ ꯏꯁꯣꯔꯅ ꯆꯥꯟꯕꯤꯕꯗꯒꯤ ꯚꯥꯏꯔꯁꯇꯤ ꯐꯪꯅꯖꯗ꯭ꯔꯤ꯫ ꯑꯗꯣ ꯚꯥꯏꯔꯁꯁꯤ ꯑꯦꯔꯤꯌꯥꯗꯁꯨ ꯑꯩ ꯑꯗꯨꯝ ꯁꯦꯜꯗꯤ ꯇꯧꯔꯨꯗ꯭ꯔꯤ꯫ ꯍꯟꯗꯛꯀꯤ ꯊꯥ ꯂꯣꯏꯔꯛꯄꯒꯤꯁꯤꯗ ꯑꯩꯈꯣꯏꯁꯦ ꯑꯐ꯭ꯔꯤꯀꯥꯔꯣꯝꯗ ꯁꯣꯃꯥꯂꯤꯌꯥꯔꯣꯝꯗ ꯆꯠꯄꯒꯤ ꯄ꯭ꯂꯥꯟꯗꯤ ꯂꯩꯔꯝꯕꯅꯤ꯫ ꯑꯗꯣ ꯍꯧꯖꯤꯛ ꯀꯣꯔꯣꯅꯥ ꯂꯩꯕꯅꯤꯅ ꯑꯩꯈꯣꯏꯒꯤ ꯇ꯭ꯔꯤꯞꯁꯦ ꯀꯦꯟꯁꯦꯜ ꯇꯧꯔꯦ꯫ ꯑꯗꯣ ꯆꯠꯇꯣꯔꯤꯕ꯭ꯔꯥ ꯆꯠꯂꯣꯏꯗꯣꯔꯤꯕ꯭ꯔꯥ ꯍꯥꯏꯕꯗꯨꯗꯤ ꯑꯩꯁꯨ ꯈꯪꯗꯦ꯫ ꯑꯗꯨꯒ ꯍꯧꯖꯤꯛꯀꯤ ꯃꯇꯝꯗ ꯚꯥꯏꯔꯁꯁꯦ ꯂꯩꯔꯤꯕ꯭ꯔꯥ ꯍꯥꯏꯕ ꯇꯥꯔꯒꯗꯤ ꯂꯩꯔꯤ꯫ ꯍꯣꯏ, ꯆꯍꯤ 5-10 ꯃꯃꯥꯡꯗꯗꯤ ꯑꯗꯨꯝ ꯍꯞꯇꯥ ꯈꯨꯗꯤꯡꯒꯤ ꯚꯥꯏꯔꯁꯅ ꯁꯤꯕ ꯑꯦꯇꯦꯛ ꯇꯧꯈ꯭ꯔꯦꯅ ꯑꯗꯨꯝ ꯇꯥꯕ ꯐꯪꯉꯤ꯫ ꯍꯧꯖꯤꯛꯀꯤ ꯃꯇꯝꯗꯗꯤ ꯚꯥꯏꯔꯁꯅ ꯑꯦꯇꯦꯛ ꯇꯧꯕꯁꯤ ꯈꯤꯇꯪꯗꯤ ꯔꯤꯌꯔ ꯑꯣꯏꯔꯦ꯫ ꯑꯗꯨꯕꯨ ꯊꯥ ꯑꯃꯒꯤ ꯃꯃꯥꯡꯗ ꯏꯀꯨꯏ ꯀꯨꯏꯗꯅ ꯀꯦꯃꯤꯀꯦꯜ ꯇꯦꯡꯀꯔ ꯑꯃ ꯚꯥꯏꯔꯁꯅ ꯍꯥꯏꯖꯦꯛ ꯇꯧꯈꯤꯕꯅꯤ꯫ ꯑꯗꯣ ꯍꯧꯖꯤꯛ ꯀꯝꯄꯅꯤꯁꯤꯡꯒ ꯌꯥꯅꯕꯗꯒꯤ, ꯚꯥꯏꯔꯁꯁꯤꯡꯒ ꯌꯥꯅꯕꯗꯒꯤ ꯃꯣꯏ ꯄꯩꯁꯥ ꯈꯔ ꯄꯤꯅꯔꯒ ꯑꯗꯨꯝ ꯊꯥꯗꯣꯛꯅꯈ꯭ꯔꯦ꯫ ꯑꯗꯨꯒ ꯂꯥꯏꯕꯛ ꯐꯕꯗꯒꯤ ꯈꯨꯔꯨꯁꯤꯡꯁꯨ ꯁꯣꯛꯄ ꯑꯃꯠꯇ ꯌꯥꯎꯈꯤꯗꯦ꯫ ꯑꯗꯣ ꯃꯌꯥꯝ ꯉꯁꯤꯗꯤ ꯚꯥꯏꯔꯁꯅ ꯑꯦꯇꯦꯛ ꯇꯧꯕ ꯇꯥꯔꯒꯗꯤ ꯃꯇꯧ ꯀꯔꯝꯅ ꯑꯩꯈꯣꯏꯅ ꯗꯤꯐꯦꯟ ꯇꯧꯒꯦ ꯍꯥꯏꯕꯗꯨ ꯑꯩ ꯃꯌꯥꯝꯗ ꯚꯤꯗꯤꯑꯣ ꯎꯠꯆꯔꯛꯀꯦ꯫ ꯚꯤꯗꯤꯑꯣ ꯑꯁꯤ ꯑꯩꯅ ꯂꯧꯕꯕꯨꯗꯤ ꯅꯠꯇꯦ, ꯑꯩꯅ ꯅꯦꯠꯇꯩ ꯗꯥꯎꯟꯂꯣꯗ ꯇꯧꯔꯒ ꯃꯌꯥꯝꯒꯤ ꯃꯐꯝꯗ ꯁꯦꯌꯔ ꯇꯧꯖꯔꯛꯄꯅꯤ꯫ ꯚꯤꯗꯤꯑꯣ ꯑꯁꯤ ꯍꯧꯗ꯭ꯔꯤꯉꯩ ꯃꯃꯥꯡꯗ ꯑꯩꯒꯤ ꯏꯟꯇ꯭ꯔꯣꯗ ꯍꯥꯟꯅ ꯎꯠꯂꯛꯑꯒꯦ, ꯑꯗꯨꯒ ꯚꯤꯗꯤꯑꯣꯗ ꯂꯥꯛꯑꯁꯤ꯫ Give it go, Pat. Where's he at? He's all the way up! All the way up! It's coming!
ꯍꯧꯖꯤꯛ ꯐꯥꯎꯕ ꯚꯤꯗꯤꯑꯣ ꯑꯁꯤꯕꯨ ꯌꯦꯡꯕꯤꯔꯤꯕ ꯇꯥꯔꯒꯗꯤ ꯍꯥꯏꯅꯤꯡꯉꯥꯏ ꯂꯩꯇꯅ ꯑꯩꯈꯣꯏꯅ ꯊꯥꯒꯠꯄ ꯐꯣꯡꯗꯣꯛꯆꯔꯤ ꯍꯧꯖꯤꯛꯇꯤ ꯃꯌꯥꯝꯅ ꯎꯕꯤꯔꯕꯅꯤꯅ ꯈꯪꯕꯤꯔꯝꯃꯅꯤꯅꯁꯨ ꯈꯜꯂꯤ ꯀꯔꯤꯒꯨꯝꯕ ꯑꯩꯈꯣꯏꯒꯤ ꯁꯤꯞꯁꯦ ꯄꯥꯏꯔꯦꯁꯤ ꯑꯦꯔꯤꯌꯥꯗ ꯍꯥꯏꯕꯗꯤ ꯏꯟꯗꯤꯌꯥꯟ ꯑꯣꯁꯤꯟꯒꯨꯝꯕ ꯅꯠꯇ꯭ꯔꯒꯅ ꯒꯜꯐ ꯑꯣꯐ ꯑꯦꯗꯦꯟ ꯍꯥꯏꯗꯤ ꯑꯐ꯭ꯔꯤꯀꯥꯒꯨꯝꯕꯒꯤ ꯃꯐꯝ ꯆꯠꯄ ꯃꯇꯝꯗ ꯄꯥꯏꯔꯦꯁꯤ ꯑꯦꯔꯤꯌꯥꯁꯦ ꯈꯔ ꯀꯟꯕꯅꯤꯅ ꯁꯤꯒꯨꯝꯕ ꯃꯐꯝꯗ ꯆꯠꯄ ꯃꯇꯝꯗ ꯀꯩꯅꯣꯒꯤ ꯁꯤꯞꯀꯤ ꯀꯝꯄꯅꯤꯁꯤꯡꯁꯤꯅ ꯁꯤꯞꯇꯗꯤ ꯀꯔꯣꯔꯒꯤ ꯄꯣꯠꯇ ꯄꯨꯔꯛꯄꯅꯤꯅꯀꯣ ꯃꯣꯏꯅ ꯀꯩꯅꯣꯒꯤ ꯃꯄꯥꯟ ꯂꯝꯗꯒꯤ ꯍꯥꯏꯗꯤ ꯄ꯭ꯔꯥꯏꯚꯦꯠ ꯀꯥꯔꯠ ꯂꯩꯕꯁꯤꯡꯗꯣ ꯃꯣꯏꯅ ꯍꯥꯏꯌꯔ ꯇꯧꯔꯒ ꯃꯈꯣꯏ ꯁꯤꯞꯇ ꯀꯥꯈꯠꯂꯛꯑꯅꯤ ꯑꯗꯨꯒ ꯑꯩꯈꯣꯏꯗ ꯗꯤꯐꯦꯟ ꯇꯧꯒꯗꯕꯅꯤ ꯃꯣꯏꯅ ꯑꯩꯈꯣꯏꯗꯤ ꯑꯩꯈꯣꯏꯅ ꯇꯧꯐꯝ ꯊꯣꯛꯄ ꯗ꯭ꯌꯨꯇꯤ ꯑꯗꯨꯝ ꯇꯧꯏ ꯁꯤꯗꯩꯁꯤꯗ ꯑꯩꯈꯣꯏꯗ ꯈꯨꯠꯂꯥꯏ ꯀꯩꯀꯥꯗꯤ ꯃꯣꯏꯅ ꯁꯤꯖꯤꯟꯅꯍꯟꯗꯦ ꯃꯣꯏꯅ ꯑꯗꯨꯝ ꯇꯧꯒꯗꯕꯅꯤ ꯑꯁꯤꯒꯤꯁꯦ ꯑꯩ ꯏꯁꯥꯃꯛꯄꯨꯗꯤ ꯄꯥꯔꯁꯣꯅꯦꯜꯂꯤ ꯑꯦꯛꯁꯄꯤꯔꯤꯌꯦꯟꯁ ꯂꯩꯇꯦ ꯃꯤꯅ ꯑꯗꯨꯝ ꯍꯥꯏꯅꯕ ꯑꯩꯅ ꯃꯤꯉꯣꯟꯗ ꯍꯪꯖꯔꯨꯔꯒ ꯃꯣꯏꯅ ꯍꯥꯏꯕꯤꯔꯛꯄꯗꯣ ꯑꯩꯅ ꯁꯤꯌꯔ ꯇꯧꯖꯕꯅꯤ ꯃꯌꯥꯝ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯒꯦ ꯀꯔꯤꯒꯨꯝꯕ ꯁꯤꯞꯄꯤꯡꯒꯤ ꯂꯥꯏꯟꯗ ꯕꯦꯁ ꯇꯧꯔꯒ ꯁꯦꯝꯕ ꯐꯤꯂꯝ ꯍꯥꯏꯗꯤ ꯃꯨꯚꯤ ꯌꯦꯡꯒꯦ ꯍꯥꯏꯕ ꯇꯥꯔꯒꯗꯤ ꯑꯩ ꯃꯌꯥꯝꯒꯤ ꯃꯐꯝꯗ ꯐꯤꯂꯝ ꯃꯉꯥꯈꯛ ꯈꯪꯒꯠꯆꯔꯛꯑꯦ ꯑꯁꯤꯁꯦ ꯃꯌꯥꯝꯒꯤ ꯃꯐꯝꯗ ꯍꯥꯏꯖꯔꯛꯀꯦ ꯑꯍꯥꯟꯕꯗ ꯀꯦꯞꯇꯦꯟ ꯐꯤꯂꯤꯞꯁ ꯑꯁꯤꯁꯦ ꯔꯤꯌꯦꯜ ꯂꯥꯏꯐ ꯁ꯭ꯇꯣꯔꯤꯗ ꯕꯦꯁ ꯇꯧꯔꯒ ꯁꯦꯝꯕ ꯃꯨꯚꯤꯅꯤ ꯃꯌꯥꯝ ꯄꯨꯝꯅꯃꯛꯁꯨ ꯁꯤꯒꯤ ꯐꯤꯂꯝꯁꯦ ꯑꯩ ꯁꯖꯦꯁ ꯇꯧꯅꯤꯡꯉꯤ ꯑꯍꯥꯟꯕꯗ ꯌꯦꯡꯕꯤꯕ ꯃꯤꯁꯨ ꯑꯗꯨꯝ ꯌꯥꯎꯔꯝꯒꯅꯤ ꯌꯦꯡꯕꯤꯕꯁꯨ ꯑꯗꯨꯝ ꯌꯥꯎꯔꯝꯒꯅꯤꯅ ꯈꯜꯂꯤ ꯑꯗꯨꯒ ꯃꯊꯪꯗꯣ ꯑꯩ ꯃꯌꯥꯝ ꯗꯤꯁꯄ꯭ꯂꯦꯗ ꯑꯣꯏꯅ ꯍꯥꯏꯖꯔꯛꯑꯒꯦ ꯃꯌꯥꯝ ꯃꯇꯥꯡ ꯑꯁꯤꯗ ꯊꯤꯟꯖꯔꯒꯦ